ꯂꯨꯄꯥ 50ꯅ꯫ ꯈꯪꯉꯕ, ꯐꯤꯁꯦ ꯄꯤꯔꯤꯔꯕ? ꯁꯤ ꯌꯦꯡꯉꯣ꯫ ꯌꯥꯝ ꯐꯖꯩꯌꯦ, ꯈꯨꯐꯖ ꯑꯃꯅꯤ꯫ ꯑꯍꯟꯁꯨ ꯁꯥꯟꯅꯔꯤ, ꯑꯉꯥꯡꯁꯨ ꯁꯥꯟꯅꯔꯤ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯃꯌꯥꯝ, ꯉꯁꯤꯒꯤ ꯚꯤꯗꯤꯑꯣ ꯑꯁꯤꯗꯤ ꯀꯩꯇꯧꯗꯣꯏꯅꯣ ꯍꯥꯏꯕꯗ, ꯉꯁꯤꯁꯦ ꯑꯩꯅ ꯑꯩꯒꯤ ꯔꯨꯝꯁꯦ ꯃꯦꯀꯑꯣꯚꯔ ꯇꯧꯒꯦ ꯍꯥꯏꯅ ꯇꯧꯋꯦꯕꯀꯣ꯫ ꯍꯥꯏꯗꯤ ꯌꯥꯝꯅꯃꯛ ꯅꯠꯇ꯭ꯔꯁꯨ ꯈꯔ ꯈꯤꯇꯪꯈꯛ ꯐꯖꯅꯕꯒꯤ ꯃꯦꯀꯑꯣꯚꯔ ꯇꯧꯒꯦ ꯍꯥꯏꯅ ꯍꯣꯠꯅꯖꯔꯤ꯫ ꯑꯗꯨꯗꯨꯒꯤꯗꯃꯛꯇ ꯄꯣꯠ ꯆꯩ ꯈꯔ ꯂꯩꯔꯨꯒꯦꯕꯀꯣ꯫ ꯑꯩ ꯕꯨꯠ ꯕꯖꯥꯔ ꯃꯃꯥꯡꯗ ꯑꯩꯅ ꯆꯠꯂꯨꯕ ꯑꯍꯣꯡꯕ ꯕꯖꯥꯔ, ꯕꯨꯠ ꯕꯖꯥꯔꯗꯣ, ꯑꯗꯨꯒ ꯑꯃꯨꯛ ꯉꯁꯤ ꯆꯠꯇꯣꯏꯅꯤ꯫ ꯑꯗꯣ ꯃꯌꯥꯝ ꯌꯦꯡꯃꯤꯟꯅꯔꯁꯤꯀꯣ, ꯀꯃꯥꯏ ꯀꯃꯥꯏ ꯇꯧꯕꯗ꯫ ꯑꯗꯣ ꯁꯤꯒ ꯁꯤ ꯄꯔꯗꯥ ꯃꯌꯥꯝꯁꯦ ꯌꯦꯡꯉꯣ, ꯑꯗꯨꯒ ꯁꯤꯒꯤ ꯄꯔꯗꯥ ꯃꯌꯥꯝꯁꯦ ꯌꯦꯡꯉꯣ꯫ ꯑꯩ ꯑꯁꯤꯒꯤ ꯄꯔꯗꯥꯁꯦ ꯑꯣꯏꯅ ꯂꯧꯔꯦꯕꯀꯣ꯫ अच्छा, इसका प्राइस बताइए। एक ही चाहिए। ꯃꯌꯥꯝ, ꯉꯁꯤꯗꯤ ꯑꯩ ꯆꯠꯄ ꯃꯇꯝꯗ ꯚꯤꯗꯤꯑꯣꯁꯨ ꯌꯥꯝꯅ ꯂꯧꯕ ꯉꯝꯗ꯭ꯔꯦꯕꯀꯣ, ꯃꯅꯨꯡꯗꯨꯒ ꯀꯩꯒꯤꯅꯣ ꯍꯥꯏꯕꯗ ꯅꯨꯡꯁꯥ ꯌꯥꯝ ꯁꯥꯏꯌꯦꯕꯀꯣ꯫ ꯑꯗꯨꯗꯨꯅ ꯑꯩ ꯆꯠꯄꯒ ꯑꯍꯥꯟꯕꯗ ꯐꯤ ꯑꯃ ꯂꯩꯔꯦꯕꯀꯣ, ꯎꯞꯄꯦ, ꯑꯗꯨꯒ ꯂꯩꯔꯦꯕꯀꯣ꯫ ꯑꯩ ꯍꯤꯟꯖꯥꯡ ꯅꯥꯄꯤꯗꯤ ꯌꯥꯝꯅ ꯊꯣꯏꯗꯣꯛꯅ ꯍꯣꯡꯕꯗꯣ ꯑꯣꯏꯗ꯭ꯔꯦ꯫ ꯁꯤꯁꯦ ꯀꯦꯖꯤ 2ꯗ ꯂꯨꯄꯥ 30ꯅ ꯂꯧꯔꯛꯑꯦꯕꯀꯣ, ꯑꯗꯨꯒ ꯁꯤꯁꯤꯅ ꯂꯨꯄꯥ 10ꯒꯤ ꯃꯄꯨꯟ ꯃꯔꯤ ꯈꯛ ꯇꯧꯔꯛꯑꯦ꯫ ꯑꯗꯩ ꯁꯤꯅ ꯀꯦꯖꯤꯗ ꯂꯨꯄꯥ 20 20 ꯄꯤꯕꯀꯣ꯫ ꯍꯥꯟꯅ 10 ꯄꯤꯔꯝꯕꯗꯣ ꯍꯧꯖꯤꯛ 20 ꯄꯤꯈꯠꯈ꯭ꯔꯦ, ꯇꯥꯡꯈ꯭ꯔꯦꯕꯀꯣ꯫ ꯑꯗꯨꯒ ꯀꯣꯕꯤꯁꯨ ꯀꯦꯖꯤꯗ ꯂꯨꯄꯥ 20 ꯑꯗꯨꯃꯥꯏꯅ ꯄꯤꯗꯣ꯫ ꯀꯦꯖꯤ ꯑꯃ ꯑꯩꯅ ꯂꯧꯔꯛꯄ, ꯀꯦꯖꯤ 1 ꯈꯔ ꯍꯦꯜꯂꯦꯕꯀꯣ, ꯑꯗꯨꯒ ꯑꯩꯉꯣꯟꯗ ꯂꯨꯄꯥ 20ꯅ ꯄꯤꯔꯛꯑꯦ꯫ ꯑꯗꯨꯒ ꯍꯤꯟꯖꯥꯡ ꯅꯥꯄꯤꯁꯤꯡꯁꯦ ꯍꯥꯟꯅ ꯂꯧꯊꯣꯛꯑꯒꯦ꯫ ꯑꯩ ꯂꯥꯛꯄꯇ ꯉꯥꯏꯔꯤꯀꯣ, ꯂꯥꯛꯄꯒꯅꯦ ꯑꯩꯅ ꯚꯤꯗꯤꯑꯣꯁꯤꯁꯨ ꯑꯗꯨꯝ ꯅꯝꯍꯧꯔꯤꯁꯦ꯫ ꯑꯗꯨꯒ ꯁꯤꯗꯅ ꯆꯅꯝꯗꯣ, ꯆꯅꯝꯁꯤꯅ ꯀꯦꯖꯤꯗ ꯑꯩꯅ 90 ꯔꯨꯄꯤꯁꯅ ꯂꯧꯔꯛꯄꯅꯦꯕꯀꯣ꯫ ꯑꯗꯨꯒ ꯑꯩꯗꯤ ꯑꯗꯨꯝ, ꯍꯥꯏꯗꯤ ꯁꯤ ꯊꯝꯃꯁꯨ ꯌꯥꯏ ꯍꯥꯏꯕꯀꯣ, ꯑꯗꯨꯗꯨꯅ ꯑꯩꯅ ꯌꯥꯝꯅ ꯂꯧꯁꯜꯂꯛꯑꯕꯀꯣ꯫ ꯑꯗꯨꯒ ꯁꯤꯗ ꯑꯍꯥꯟꯕꯗ ꯂꯩꯔꯦ, ꯁꯤꯗ ꯌꯦꯡꯉꯣ꯫ ꯁꯤꯗ ꯌꯦꯡꯉꯣ, ꯐꯖꯕ꯭ꯔꯥ ꯃꯌꯥꯝ? ꯁꯤꯁꯦ ꯂꯨꯄꯥ ꯀꯌꯥ ꯇꯥꯔꯝꯒꯗꯕ ꯃꯥꯜꯂꯤ? ꯁꯤꯁꯦ ꯂꯨꯄꯥ 100ꯅ ꯂꯧꯔꯛꯄꯅꯦꯕꯀꯣ ꯑꯩꯅ꯫ ꯑꯗꯨ ꯁꯤꯁꯦ ꯁꯦꯀꯦꯟ ꯍꯦꯟꯗꯤ ꯅꯠꯇꯦꯀꯣ, ꯃꯣꯏꯒꯤ ꯑꯃꯒ ꯑꯩꯈꯣꯏꯒꯤ ꯐꯤꯛꯁ ꯄ꯭ꯔꯥꯏꯁ ꯍꯥꯏꯅ ꯑꯃ ꯂꯩꯌꯦꯕꯀꯣ꯫ ꯑꯗꯨ ꯕꯖꯥꯔ ꯃꯅꯨꯡꯗꯨꯒ ꯄꯣꯠ ꯆꯩ ꯃꯌꯥꯝ ꯍꯦꯡꯒꯔꯗ ꯖꯥꯂ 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 ꯖꯥꯂꯒ ꯃꯌꯥꯝꯗꯨꯒ ꯑꯩꯅ ꯈꯜꯂꯒ ꯂꯧꯔꯛꯏꯅꯦꯕꯀꯣ꯫ ꯁꯤꯁꯦ 100 ꯔꯨꯄꯤꯁꯅꯤ꯫ ꯐꯤꯔꯣꯟ ꯈꯔ ꯂꯧꯔꯛꯄꯗꯣ ꯑꯗꯨ ꯆꯤꯡꯍꯜꯂꯛꯀꯦꯕꯀꯣ꯫ ꯑꯗꯨꯒ ꯁꯤꯁꯤꯅ 250ꯅꯤ꯫ ꯁꯤꯅ 250ꯅ ꯂꯧꯕꯅꯦꯕꯀꯣ꯫ ꯑꯗꯨꯒ ꯁꯤꯁꯤꯅ 150ꯅ ꯂꯧꯔꯛꯄꯅꯤ ꯀꯣ꯫ ꯑꯗꯨꯒ ꯁꯤꯁꯤꯅ 100 ꯔꯨꯄꯤꯁꯅ ꯂꯧꯔꯛꯄꯅꯤ꯫ ꯁꯤꯅ ꯑꯗ ꯄꯨꯝꯅꯃꯛꯁꯦ ꯑꯩꯒꯤ ꯅꯠꯇꯦꯀꯣ, ꯍꯥꯏꯗꯤ ꯑꯩꯉꯣꯟꯗ ꯃꯤ ꯑꯃꯅ ꯂꯩꯔꯒ ꯄꯤꯔꯛꯎꯅ ꯍꯥꯏꯕ, ꯑꯗꯨꯗꯨꯒꯤ ꯑꯩꯅ ꯂꯩꯕꯤꯕꯅꯦꯕꯀꯣ꯫ ꯑꯗꯨꯗꯨꯒ ꯁꯤꯁꯤꯅ 100 ꯔꯨꯄꯤꯁꯅꯤ꯫ ꯌꯦꯡꯉꯣ, ꯐꯖꯗ꯭ꯔꯥ? ꯑꯗꯨꯒ ꯁꯤꯗ ꯑꯃꯁꯨ ꯂꯩꯔꯦ, ꯁꯤꯁꯨ 100 ꯔꯨꯄꯤꯁꯅꯤ꯫ ꯌꯦꯡꯉꯣ, ꯐꯖꯩꯀꯣ? ꯑꯗꯨꯒ ꯁꯤ ꯂꯩꯔꯦ꯫ ꯑꯗꯨꯒ ꯑꯩꯅ ꯂꯩꯔꯛꯄꯁꯦ, ꯑꯩꯈꯣꯏ ꯃꯆꯥꯊꯣꯏꯒꯤ ꯐꯤꯔꯣꯜ ꯌꯥꯝ ꯂꯩꯔꯦ, ꯃꯆꯥꯊꯣꯏꯒꯤ ꯌꯦꯡꯍꯜꯂꯛꯀꯦꯀꯣ꯫ ꯁꯤꯗ ꯌꯦꯡꯉꯣ, ꯃꯆꯥꯊꯣꯏꯒꯤ ꯁꯤ ꯌꯦꯡꯉꯣ, ꯑꯣꯂꯥꯡ ꯊꯥꯗ ꯂꯤꯠꯅꯕ ꯍꯦꯟꯅ ꯅꯨꯡꯁꯤꯗ꯭ꯔꯥ? ꯁꯤꯁꯦ ꯂꯨꯄꯥ 200ꯅ ꯂꯧꯔꯛꯄꯅꯦꯕꯀꯣ꯫ ꯑꯗꯨꯒ ꯁꯤꯒꯤ ꯖꯤꯟ ꯈꯣꯡꯒ꯭ꯔꯥꯎ, ꯁꯤꯁꯤꯅ ꯂꯨꯄꯥ 200ꯅ ꯂꯧꯔꯛꯄꯅꯤ꯫ ꯃꯥꯒꯤ ꯆꯠꯊꯣꯛ ꯈꯣꯠꯇꯣꯛꯄꯗ ꯁꯦꯠꯅꯕ ꯍꯥꯏꯅ ꯑꯣꯂꯥꯡꯊꯒꯤ ꯐꯤꯔꯣꯜ ꯑꯃꯐꯥꯎ ꯂꯩꯕꯤꯗ꯭ꯔꯦꯕ꯫ ꯑꯩ ꯕꯤꯁꯥꯜ ꯆꯠꯄ ꯉꯝꯗꯦ꯫ ꯕꯤꯁꯥꯜꯗ ꯃꯌꯥꯝ ꯀꯃꯦꯟꯇ "ꯕꯤꯁꯥꯜꯗ ꯆꯠꯂꯨ ꯆꯤꯆꯦ, ꯄꯣꯠ ꯆꯩ ꯑꯐꯕ ꯐꯪꯒꯅꯤ" ꯍꯥꯏꯅ ꯀꯃꯦꯟꯇ ꯂꯥꯛꯏꯕꯀꯣ꯫ ꯑꯗꯣ ꯕꯤꯁꯥꯜꯗꯣ ꯑꯩ ꯍꯧꯖꯤꯛ ꯍꯣꯔꯦꯟꯗꯤ ꯆꯠꯄ ꯉꯝꯗꯕꯅꯤꯅꯅꯦꯀꯣ, ꯑꯗꯨꯝ ꯍꯧꯖꯤꯛ ꯍꯧꯖꯤꯛꯀꯤ ꯀꯨꯂꯥꯏꯅꯕ ꯍꯥꯏꯅ, ꯍꯧꯖꯤꯛ ꯍꯧꯖꯤꯛꯀꯤ ꯑꯗꯨꯝ ꯑꯣꯏꯅꯕ ꯍꯥꯏꯅ ꯂꯩꯕꯤꯔꯛꯄꯅꯦꯕꯀꯣ꯫ ꯑꯗꯨꯒ ꯁꯤꯁꯦ ꯌꯦꯡꯉꯣ, ꯑꯩꯈꯣꯏ ꯃꯆꯥꯊꯣꯏꯒꯤ ꯁꯤꯒꯤ ꯐꯨꯔꯤꯠꯁꯤꯒ, ꯁꯤꯒꯤ ꯐꯨꯔꯤꯠꯁꯤꯒ ꯁꯤꯒꯤ ꯈꯣꯡꯒ꯭ꯔꯥꯎꯁꯤꯒꯗ ꯂꯨꯄꯥ 100ꯅ ꯂꯧꯔꯛꯄꯅꯦꯕꯀꯣ, ꯌꯥꯏꯅꯀꯣ, ꯐꯤꯁꯨ ꯑꯗꯨꯝ ꯐꯩꯌꯦꯕ꯫ ꯑꯗꯣ ꯁꯤꯃꯒ ꯁꯤꯒꯤ ꯁꯦꯠꯁꯤꯅ ꯂꯨꯄꯥ 100ꯅ ꯂꯧꯔꯛꯄꯅꯦ꯫ ꯌꯦꯡꯉꯣ, ꯁꯤ ꯁꯦꯠꯁꯦ, ꯁꯤꯅ ꯈꯣꯡꯒ꯭ꯔꯥꯎ ꯑꯗꯨꯒ ꯐꯨꯔꯤꯠ, ꯅꯨꯡꯁꯤꯗ꯭ꯔꯥ? ꯁꯤꯁꯦ ꯂꯨꯄꯥ 100ꯅ ꯑꯩꯅ ꯂꯧꯕꯤꯔꯛꯄꯅꯦ ꯃꯥꯒꯤ꯫ ꯑꯗꯨꯒ ꯁꯤꯗꯅ ꯃꯥꯒꯤ ꯆꯠꯄ ꯈꯣꯡꯎꯞ ꯑꯃꯐꯥꯎ ꯊꯣꯛꯇꯦ, ꯃꯥꯒꯤ ꯈꯣꯡꯎꯞꯅꯦ ꯍꯧꯖꯤꯛ ꯂꯩꯇ꯭ꯔꯦꯕꯀꯣ꯫ ꯑꯗꯣ ꯈꯣꯡꯎꯞ ꯑꯃꯐꯥꯎ ꯊꯣꯛꯇꯦ, ꯑꯗꯨꯅ ꯑꯃꯈꯛ ꯊꯣꯛꯄꯗꯣ ꯑꯗꯨꯝ ꯂꯩꯁꯜꯂꯒ ꯂꯥꯛꯑꯦ꯫ ꯁꯤꯁꯦ ꯂꯨꯄꯥ 100ꯅ ꯂꯧꯔꯛꯄꯅꯦ꯫ ꯑꯗꯨꯒ ꯁꯤꯁꯤꯅ ꯂꯨꯄꯥ 50ꯅ, ꯂꯨꯄꯥ 50ꯒꯤ ꯈꯣꯡꯒ꯭ꯔꯥꯎꯅꯤ, ꯑꯗꯨꯒ ꯂꯨꯄꯥ 50ꯒꯤ ꯐꯨꯔꯤꯠꯅꯦꯕꯀꯣ ꯁꯤꯁꯦ꯫ ꯑꯁꯤꯁꯨ ꯂꯨꯄꯥ 50 ꯄꯤꯅ ꯂꯧꯔꯛꯄꯅꯦꯕꯀꯣ꯫ ꯑꯗꯩ ꯁꯤ ꯈꯣꯡꯒ꯭ꯔꯥꯎꯁꯤꯁꯨ ꯂꯨꯄꯥ 50 50 ꯇꯧꯔꯒ ꯁꯦꯠ ꯑꯅꯤꯈꯛ ꯂꯧꯕꯤꯔꯛꯄꯅꯦꯕꯀꯣ꯫ ꯑꯗꯨꯒꯀꯣ, ꯑꯩꯅ ꯄꯔꯗꯥ ꯈꯔ ꯂꯩꯔꯦꯕꯀꯣ꯫ ꯈꯔꯕꯨꯗꯤ ꯄꯔꯗꯥꯁꯦ ꯈꯜꯂꯦ, ꯑꯗꯨꯃꯛꯄꯨ, ꯁꯤꯁꯦ ꯕꯦꯗ ꯀꯣꯚꯔꯅꯤ, ꯕꯦꯗ ꯀꯣꯚꯔ꯫ ꯁꯤꯁꯦ, ꯁꯤ ꯕꯦꯗ ꯀꯣꯚꯔꯁꯦ ꯑꯩꯅ ꯂꯧꯔꯛꯄꯅꯤ꯫ ꯁꯤꯒꯤ ꯕꯦꯗ ꯀꯣꯚꯔꯁꯦ ꯄꯤꯌꯣꯔ ꯀꯣꯇꯣꯟꯗꯨꯗꯤ ꯅꯠꯇꯦꯕꯀꯣ, ꯃꯤꯛꯁꯅꯤ꯫ ꯃꯤꯛꯁꯇ ꯑꯩꯅ ꯂꯧꯔꯛꯏꯁꯦ ꯂꯨꯄꯥ 150ꯅ ꯂꯧꯔꯛꯄꯅꯦꯕꯀꯣ, ꯗꯕꯜꯗ꯫ ꯄꯣꯠꯇꯤ ꯐꯗꯤ ꯐꯩꯌꯦꯕꯀꯣ, ꯃꯥꯒꯤꯁꯦ ꯍꯥꯏꯗꯤ ꯄꯣꯠ ꯐꯠꯇꯕ ꯇꯧꯗꯦꯕꯀꯣ꯫ ꯑꯗꯨꯒ ꯁꯤꯗ ꯂꯩꯔꯦꯕꯀꯣ, ꯁꯤꯁꯤꯅ ꯑꯩꯅ ꯃꯦꯛ ꯑꯣꯚꯔ ꯇꯧꯒꯦ ꯍꯥꯏꯅ ꯈꯜꯂꯤꯕꯀꯣ, ꯑꯩꯒꯤ ꯔꯨꯝꯉꯩꯁꯦ꯫ ꯑꯗꯨꯃꯛꯄꯨ ꯑꯩ ꯌꯥꯝꯅ ꯍꯦꯟꯗꯣꯛ ꯊꯣꯏꯗꯣꯛꯅꯗꯤ ꯐꯖꯗꯣꯏ ꯅꯠꯇꯦ, ꯑꯗꯨꯝ ꯈꯖꯤꯛ ꯈꯔ ꯀꯣ, ꯑꯗꯨꯝ ꯃꯤꯅ ꯆꯤꯡꯅꯕꯗ ꯌꯥꯕ ꯃꯑꯣꯡꯗ꯫ ꯑꯗꯨꯗꯨꯒꯤ ꯑꯩꯅ ꯄꯔꯗꯥ ꯈꯔ ꯂꯩꯌꯦꯕꯀꯣ, ꯄꯔꯗꯥꯗꯨꯁꯨ ꯁꯨꯔꯝꯗ꯭ꯔꯦꯕꯀꯣ, ꯀꯩꯅꯣ ꯍꯥꯏꯗ ꯃꯁꯥꯡ ꯑꯣꯏꯅ ꯑꯩ ꯈꯥꯒꯦꯅ ꯈꯜꯂꯤꯅꯦꯕ꯫ ꯑꯗꯨꯒ ꯄꯨꯝꯅꯃꯛ ꯀꯥꯎꯕ ꯍꯥꯏꯕꯨ ꯄꯔꯗꯥꯒꯤ ꯃꯊꯛꯇ ꯇꯤꯡꯅꯕꯒꯤ ꯔꯤꯡꯗꯣ ꯑꯗꯨꯃꯨꯛ ꯀꯥꯎꯔꯛꯑꯦꯕꯀꯣ꯫ ꯑꯗꯨꯃꯛꯄꯨ ꯀꯩꯅꯣꯝꯅ ꯇꯧꯔꯒ ꯇꯧꯁꯜꯂꯅꯤꯕꯀꯣ, ꯍꯥꯏꯗꯤ ꯆꯠꯄ ꯉꯝꯗ꯭ꯔꯒꯗꯤ꯫ ꯁꯤꯒꯤ ꯄꯔꯗꯥ ꯃꯆꯨꯁꯦ ꯂꯧꯔꯛꯄꯅꯤ꯫ ꯁꯤꯁꯦ ꯑꯩꯅ ꯑꯃꯗ ꯂꯨꯄꯥ 130꯫ ꯑꯗꯨꯒ ꯁꯤꯗ ꯂꯩꯔꯦꯕꯀꯣ ꯄꯔꯗꯥꯗꯣ꯫ ꯁꯤꯁꯦ ꯐꯤꯁꯦ ꯌꯥꯝꯅ ꯐꯠꯇꯕꯁꯨ ꯅꯠꯇꯦꯕꯀꯣ, ꯑꯗꯨꯝ ꯂꯥꯏꯛ ꯄꯨꯔꯥ ꯇ꯭ꯔꯥꯟꯁꯄꯦꯔꯦꯟꯠꯇꯨꯗꯤ ꯅꯠꯇꯦꯕꯀꯣ꯫ ꯁꯤꯁꯦ ꯌꯥꯏꯅꯀꯣ, ꯑꯩꯅ ꯑꯣꯟꯂꯥꯏꯟꯗꯒꯤ ꯂꯧꯔꯒꯗꯤ 250ꯗꯒꯤ ꯇꯥꯗꯦꯕ꯫ ꯁꯤꯁꯦ ꯑꯩꯅ 130ꯗ ꯂꯧꯔꯛꯄꯅꯦ꯫ ꯁꯤ ꯌꯦꯡꯉꯣ, ꯐꯖꯩꯅꯀꯣ ꯀꯂꯔꯁꯦ꯫ ꯑꯗꯨꯒ ꯁꯤꯁꯤꯒ, ꯑꯗꯨꯒ ꯁꯤꯁꯤꯗ ꯑꯩꯅ ꯁꯤꯁꯦ ꯚꯤꯗꯤꯑꯣ ꯅꯝꯕꯗ ꯃꯁꯛ ꯐꯖꯊꯣꯛꯇ꯭ꯔꯅꯦꯀꯣ, ꯉꯧꯊꯣꯛꯄꯅꯦꯕ꯫ ꯑꯗꯨꯒ ꯑꯩꯅ ꯆꯥꯛꯈꯨꯝꯒꯤ ꯈꯟꯗꯣꯏꯁꯤꯗꯤꯀꯣ, ꯍꯥꯏꯗꯤ ꯌꯥꯝꯅ ꯃꯣꯠꯀꯟꯒꯅꯤ ꯍꯥꯏꯅꯅꯦ, ꯑꯗꯨꯅ ꯁꯤꯅ ꯁꯤꯒꯤ ꯗꯤꯖꯥꯏꯟꯗ ꯂꯧꯔꯛꯄꯅꯦꯀꯣ꯫ ꯁꯤꯁꯤꯅ ꯀꯩꯅꯣ, ꯁꯤꯁꯤꯅ ꯆꯥꯛꯈꯨꯝꯒꯤꯗ ꯈꯟꯒꯦ ꯍꯥꯏꯅ꯫ ꯍꯧꯖꯤꯛ ꯑꯩꯅ ꯂꯧꯗꯣꯏꯁꯦ ꯃꯦꯟ ꯗꯣꯔꯒꯤ ꯑꯃꯒ ꯑꯗꯒꯤ ꯁꯤꯒꯤ ꯑꯃꯒ, ꯑꯅꯤꯈꯛꯇꯪ ꯉꯥꯏꯔꯦ꯫ ꯑꯅꯤꯈꯛꯇꯪꯁꯦ ꯋꯥꯠꯍꯧꯔꯦꯕꯀꯣ꯫ ꯑꯩꯅ ꯄꯔꯗꯥꯁꯦ ꯃꯁꯥꯡ ꯑꯣꯏꯅ ꯍꯥꯞꯀꯦꯅ ꯇꯧꯔꯤꯅꯦꯕꯀꯣ꯫ ꯑꯗꯨꯅ ꯍꯧꯖꯤꯛ ꯍꯥꯟꯅꯒꯤ ꯂꯩꯕ ꯈꯔꯅꯗꯤ ꯑꯗꯨꯝ ꯀꯣꯟꯅꯔꯛꯄ ꯈꯔꯗꯤ ꯇꯧꯔꯦ, ꯑꯗꯨꯒ ꯈꯔ ꯋꯥꯠꯄꯒꯤꯅꯦꯕ ꯑꯩꯅ ꯂꯩꯔꯛꯏꯁꯦ꯫ ꯑꯗꯣ ꯄꯨꯝꯅꯃꯛꯇ ꯑꯃꯨꯛꯇꯤ ꯁꯤꯟꯕ ꯌꯥꯗꯕꯅꯤꯅ ꯈꯔ ꯈꯔ ꯇꯧꯔꯒ ꯁꯤꯟꯗꯣꯏꯅꯤꯅ꯫ ꯑꯗꯣ ꯁꯤꯁꯨ ꯂꯨꯄꯥ 130ꯗꯅꯤ, ꯑꯗꯨꯝ ꯌꯥꯏꯅꯀꯣ꯫ 130ꯗ ꯂꯧꯔꯛꯄꯁꯦ ꯃꯌꯥꯝꯁꯨ ꯑꯗꯨꯝ ꯍꯥꯏꯕꯤꯔꯝꯃꯨꯀꯣ, ꯐꯤꯁꯦ ꯌꯥꯝ ꯍꯦꯟꯗꯣꯛ ꯊꯣꯏꯗꯣꯛꯅ ꯐꯠꯇꯕ ꯐꯤꯗꯨꯗꯤ ꯅꯠꯇꯦ꯫ ꯑꯩꯉꯣꯟꯗ ꯃꯃꯥꯡꯗ ꯑꯩꯅ ꯔꯤꯗꯛꯁꯟꯗ, ꯍꯥꯏꯗꯤ ꯐ꯭ꯔꯤ ꯑꯣꯐꯔ ꯄꯤꯔꯛꯄ ꯃꯇꯝꯗ 100 ꯔꯨꯄꯤꯁꯇ ꯂꯧꯈꯤꯕꯗꯣ, ꯑꯗꯨꯒꯤ ꯐꯤꯗꯨꯒꯤꯗꯤ ꯁꯤꯁꯤꯅ ꯈꯤꯇꯪꯗꯤ ꯐꯩꯌꯦꯕꯀꯣ꯫ ꯄꯣꯠꯁꯦ 130 ꯍꯥꯏꯁꯦ ꯑꯗꯨꯝ ꯑꯩꯒꯤ ꯋꯥꯈꯜꯗ ꯌꯥꯕ꯭ꯔꯥ ꯍꯥꯏꯅ ꯈꯜꯂꯦꯕꯀꯣ꯫ ꯑꯗꯨꯅꯤ, ꯑꯗꯨꯒ ꯁꯤꯗꯩꯁꯤꯗ ꯑꯍꯨꯝ ꯃꯔꯤꯃꯨꯛ ꯂꯧꯔꯛꯑꯦ꯫ ꯑꯗꯣ ꯃꯌꯥꯝ, ꯁꯤꯒꯤ ꯀꯤꯂꯤꯞꯁꯤꯅ ꯂꯨꯄꯥ 20ꯅꯤꯕꯀꯣ, ꯑꯩꯈꯣꯏ ꯃꯆꯥ ꯊꯣꯏꯕꯤꯒꯤꯅꯤ꯫ ꯑꯗꯨꯒ ꯁꯤꯁꯤꯒꯤ ꯔꯤꯕꯟꯁꯤꯅ ꯂꯨꯄꯥ 10ꯅꯦꯕꯀꯣ, ꯃꯆꯥ ꯊꯣꯏꯒꯤ ꯃꯁꯝꯗ ꯐꯥꯕꯤꯅꯕꯒꯤ꯫ ꯑꯗꯨꯒ ꯁꯤꯒꯤ ꯀꯤꯂꯤꯞꯁꯦ ꯈꯨꯐ ꯑꯃ, ꯑꯩ ꯍꯧꯖꯤꯛꯇ ꯐꯥꯔ ꯂꯩꯗ ꯃꯁꯝ ꯂꯧꯊꯣꯛꯈ꯭ꯔꯦꯕꯀꯣ꯫ ꯁꯤꯁꯦ ꯂꯨꯄꯥ ꯀꯌꯥ ꯑꯣꯏꯒꯗꯕ ꯃꯥꯜꯂꯤ? ꯅꯨꯄꯥꯗꯣ 20 ꯔꯨꯄꯤꯁꯇꯩ ꯇꯥꯎ ꯍꯥꯏꯕ ꯌꯥꯗꯦꯕꯀꯣ꯫ ꯑꯗꯨꯅ ꯑꯩꯅ ꯐꯨꯅꯔꯀꯥꯟꯗ ꯂꯨꯄꯥ 10ꯅ ꯁꯤ ꯂꯧꯔꯛꯏꯅꯦꯕꯀꯣ꯫ ꯁꯤ ꯂꯨꯄꯥ 10ꯅ ꯂꯧꯔꯛꯄꯅꯦ꯫ ꯑꯗꯨꯒ ꯑꯩꯅ ꯀꯤ ꯆꯦꯟ ꯑꯃ ꯂꯧꯔꯛꯑꯦ, ꯖꯨꯝꯒꯤ ꯃꯍꯥꯗꯦꯕꯁꯦ ꯂꯨꯄꯥ 10ꯅ ꯂꯧꯔꯛꯏꯅꯦꯕꯀꯣ꯫ ꯃꯥꯏ ꯃꯥꯏ ꯑꯣꯟꯁꯤꯟꯈ꯭ꯔꯦ꯫ ꯁꯤ ꯂꯨꯄꯥ 10ꯅ ꯂꯧꯔꯛꯄꯅꯦ꯫ ꯑꯗꯨꯒ ꯑꯩꯈꯣꯏꯒꯤ ꯐꯨꯔꯤꯠꯇ ꯐꯥꯅꯕꯗꯣ, ꯑꯗꯨꯅ ꯁꯤ ꯂꯨꯄꯥ 5 5ꯅ, ꯑꯆꯥꯄꯣꯠꯇꯒ ꯌꯥꯎꯕꯅꯤ ꯁꯤꯁꯦ꯫ ꯑꯗꯣ ꯉꯁꯤꯗꯤ ꯑꯩꯅꯅꯦ ꯑꯗꯨꯝ ꯂꯩꯁꯜꯂꯛꯑꯦꯕꯀꯣ꯫ ꯑꯩꯒꯤ ꯁꯥꯔꯤ ꯁꯦꯠꯄ ꯃꯇꯝꯗ ꯐꯥꯕ ꯇꯥꯔꯁꯦꯅ, ꯐꯤ ꯏꯟꯕ ꯃꯇꯝꯗ ꯐꯥꯅꯕꯅ꯫ ꯑꯗꯨꯒ ꯁꯤꯁꯤꯅ ꯂꯨꯄꯥ 10 10 ꯄꯤꯅ ꯂꯧꯔꯛꯄꯅꯦꯕꯀꯣ꯫ ꯁꯤ ꯃꯆꯥꯊꯣꯏꯒꯤ ꯐꯥꯕꯤꯒꯦ ꯍꯥꯏꯅ ꯂꯧꯔꯛꯄꯅꯦꯕꯀꯣ꯫ ꯁꯤꯁꯦ ꯑꯩꯈꯣꯏ ꯃꯆꯥꯊꯣꯏꯗ ꯐꯥꯕꯤꯒꯦ ꯍꯥꯏꯅ ꯁꯤꯒꯤ ꯔꯥꯎꯟꯗ ꯇꯧꯔꯒ ꯑꯗꯨꯝ ꯅꯨꯡꯊꯤꯟꯗ ꯀꯣꯏꯕ ꯆꯠꯄ ꯈꯣꯠꯄꯗꯅꯦ꯫ ꯑꯗꯣ ꯃꯌꯥꯝ ꯉꯁꯤꯗꯤꯀꯣ ꯍꯧꯖꯤꯛ ꯆꯥꯛ ꯆꯥꯔꯅꯤ꯫ ꯆꯥꯛ ꯆꯥꯕ ꯂꯣꯏꯔꯒ ꯑꯩꯈꯣꯏ ꯁꯤꯒꯤ ꯀ꯭ꯋꯥꯔꯇꯔꯒꯤ ꯊꯪꯅꯕ ꯆꯤꯆꯦ ꯑꯃꯈꯛꯀꯤ ꯃꯌꯨꯝꯗ ꯀꯣꯏꯕ ꯆꯠꯀꯅꯦꯕꯀꯣ꯫ ꯑꯗꯣ ꯌꯥꯔꯒꯗꯤ ꯚꯤꯗꯤꯑꯣꯁꯀ ꯑꯗꯨꯝ ꯃꯈꯥ ꯇꯥꯅ ꯌꯥꯎꯍꯜꯂꯛꯀꯦ꯫ ꯑꯗꯨꯒ ꯃꯣꯏꯗ ꯆꯠꯄꯗ ꯑꯩꯈꯣꯏ ꯃꯆꯥꯊꯣꯏ ꯍꯣꯔꯦꯟ ꯀꯦꯕꯤꯅꯕ ꯍꯥꯏꯅ ꯂꯩꯕꯤꯔꯛꯏꯅꯦꯕꯀꯣ꯫ ꯍꯥꯏꯗꯤ ꯑꯩ ꯉꯁꯤ ꯇꯧꯕ ꯂꯥꯛꯄꯗ ꯀꯅꯥꯒꯤ ꯌꯨꯝꯗ ꯀꯣꯏꯕ ꯆꯠꯇ꯭ꯔꯤꯕꯀꯣ꯫ ꯑꯗꯨ ꯉꯁꯤꯗꯤ ꯑꯍꯥꯟꯕ ꯆꯠꯇꯣꯏꯅꯤꯅ ꯑꯗꯨꯗꯨꯒꯤ ꯃꯆꯥꯊꯣꯏꯗ ꯈꯔ ꯀꯦꯔꯒ ꯄꯨꯕꯤꯒꯦ꯫ ꯃꯥꯒꯤ ꯑꯣꯂꯥꯡꯊꯛꯀꯤ ꯐꯤꯔꯣꯜꯁꯨ ꯌꯥꯝꯅ ꯂꯩꯇ꯭ꯔꯦꯕ꯫ ꯑꯗꯨꯗꯨꯅ ꯍꯥꯏꯗꯤ ꯑꯣꯂꯥꯡꯕ ꯍꯧꯒꯠꯂꯛꯄꯗ ꯉꯥꯏꯔꯤꯕꯅꯤꯅ ꯑꯃꯐꯥꯎ ꯂꯩꯇ꯭ꯔꯤꯕ꯫ ꯑꯗꯨꯅ ꯉꯁꯤ ꯁꯦꯠꯄꯤꯔꯒ ꯍꯣꯔꯦꯟꯗꯤ ꯄꯨꯒꯦ ꯇꯧꯔꯤꯅꯤ꯫ ꯑꯗꯣ ꯃꯌꯥꯝꯅꯁꯨ ꯚꯤꯗꯤꯑꯣꯗ ꯑꯗꯨꯝ ꯃꯈꯥ ꯇꯥꯅ ꯌꯦꯡꯃꯤꯟꯅꯁꯤꯀꯣ, ꯀꯃꯥꯏ ꯀꯃꯥꯏ ꯇꯧꯕꯗꯣ ꯎꯠꯆꯔꯛꯀꯦ꯫ ꯌꯥꯝ ꯌꯥꯝ ꯀꯝꯐꯣꯔꯇꯦꯕꯜ ꯑꯣꯏꯌꯦ꯫ ꯀꯅꯥꯒꯤ ꯁꯔꯣꯖꯤꯅꯤ ꯃꯥꯔꯀꯦꯠ, ꯀꯅꯥꯒꯤ ꯐꯦꯟꯁꯤ ꯃꯥꯔꯀꯦꯠ ꯀꯆꯥꯅꯤꯕꯣ꯫ ꯈꯨꯐꯖ ꯑꯃ, ꯂꯤꯠꯄꯗꯁꯨ ꯈꯨꯅꯨꯡꯉꯥꯏ ꯑꯃ, ꯄꯨꯔꯥ ꯄꯔꯐꯦꯛ ꯑꯣꯏꯒꯗꯕ꯫ ꯑꯩ ꯍꯧꯖꯤꯛ ꯆꯥꯕ ꯊꯛꯄ ꯂꯣꯏꯅ ꯀꯣꯏꯕ ꯊꯣꯛꯂꯛꯑꯦꯕꯀꯣ꯫ ꯑꯗꯣ ꯑꯁꯤꯒ ꯄꯥꯔꯛ ꯑꯃ ꯂꯩ, ꯑꯗꯨ ꯎꯠꯂꯛꯀꯦ ꯌꯦꯡꯉꯣ ꯃꯌꯥꯝꯗ꯫ ꯌꯦꯡꯉꯣ, ꯁꯤ ꯄꯥꯔꯛꯅꯦꯕꯀꯣ꯫ ꯑꯉꯥꯡ ꯃꯌꯥꯝ ꯁꯥꯟꯅꯔꯤ, ꯑꯍꯟꯁꯨ ꯁꯥꯟꯅꯔꯤ, ꯑꯉꯥꯡꯁꯨ ꯁꯥꯟꯅꯔꯤ, ꯄꯨꯝꯅꯃꯛ ꯁꯥꯟꯅꯔꯤ꯫ ꯑꯆꯥꯄꯣꯠ ꯈꯔ ꯄꯨꯕꯤꯔꯦ ꯑꯉꯥꯡꯉꯩꯒꯤ, ꯑꯗꯨꯒ ꯑꯩꯈꯣꯏ ꯆꯠꯂꯅꯤ꯫ ꯐꯗꯤꯒꯣꯝ ꯑꯣꯏ ꯃꯥꯅꯤꯅꯦ꯫ ꯑꯗꯣ ꯃꯌꯥꯝ, ꯁꯤ ꯆꯤꯆꯦꯗꯨꯒꯤ ꯌꯨꯝꯅꯦꯕꯀꯣ꯫ ꯑꯗꯣ ꯃꯥ ꯚꯤꯗꯤꯑꯣꯗ ꯌꯥꯎꯕ ꯏꯀꯥꯏꯖꯩꯅ ꯚꯤꯗꯤꯑꯣꯗꯗꯤ ꯌꯥꯎꯍꯜꯂꯛꯇ꯭ꯔꯦ꯫ ꯑꯗꯣ ꯃꯣꯏ ꯌꯨꯝꯗ ꯆꯠꯂꯦ, ꯆꯥ ꯊꯛꯑꯦ, ꯑꯗꯨꯒ ꯂꯥꯛꯑꯦꯕꯀꯣ꯫ ꯃꯣꯏꯒꯤ ꯀ꯭ꯋꯥꯒꯤ ꯊꯝꯅꯕꯒꯤꯅꯤ, ꯀ꯭ꯋꯥ ꯌꯥꯝ ꯆꯥꯏꯌꯦꯕꯀꯣ ꯆꯤꯆꯦꯗꯣ꯫ ꯑꯗꯨꯅ ꯑꯩꯅ ꯀ꯭ꯋꯥꯁꯦ ꯂꯧꯊꯣꯛꯑꯒ, ꯀ꯭ꯋꯥꯁꯦ ꯀꯨꯏꯔꯦ ꯆꯥ ꯐꯪꯗꯕ, ꯃꯣꯏꯗꯒꯤ ꯈꯔ ꯆꯥꯔꯛꯑꯦ꯫ ꯑꯗꯨꯒ ꯃꯥꯅ ꯐꯤ ꯃꯌꯥꯝ ꯄꯨꯊꯣꯛꯑ ꯆꯤꯡꯍꯜꯂꯦꯕꯀꯣ꯫ ꯌꯦꯡꯉꯨ ꯃꯌꯥꯝ꯫ ꯄꯤꯀꯣꯛꯅꯤꯅꯦ꯫ ꯅꯪ ꯆꯤꯛꯊꯩꯔꯣ ꯁꯦ? ꯆꯤꯆꯦ? ꯆꯤꯛꯍꯜꯂꯤꯅꯤ꯫ ꯃꯤꯉꯣꯟꯗ ꯆꯤꯛꯍꯜꯂꯤꯕ? ꯑꯩ ꯍꯩꯇꯦꯅꯦ, ꯍꯩꯇꯦ, ꯇꯝꯃꯒꯅꯦ ꯍꯩꯇꯅ ꯂꯩꯔꯤꯕ꯫ ꯈꯨꯐꯖ ꯑꯃꯅꯤꯅꯦ꯫ ꯃꯣꯝꯄꯥꯛ ꯐꯤꯗꯛꯁꯨ ꯐꯖꯩ꯫ ꯈꯪꯉꯕ, ꯐꯤꯁꯦ ꯄꯤꯔꯤꯔꯕ? ꯑꯩꯅ ꯄꯤꯔꯤꯅꯦ꯫ ꯐꯤꯁꯤꯅ ꯀꯗꯥꯏꯗ ꯂꯧꯔꯤꯅꯣꯕ? ꯑꯩꯒꯤꯁꯦ ꯖꯣꯏꯟ ꯇꯧꯔꯦ ꯕꯦꯝ, ꯈꯪꯉꯕ? ꯑꯩꯁꯦ ꯐꯤ ꯑꯐꯕ ꯊꯤꯕꯗꯅꯦ, ꯑꯗꯨꯒ ꯑꯩꯅ ꯖꯣꯏꯟ ꯇꯧꯍꯜꯂꯦꯕ꯫ ꯐꯤꯗꯣ ꯃꯁꯥꯒꯤ ꯌꯥꯎꯕꯗꯣ, ꯑꯗꯣ ꯑꯩꯅꯅꯦ ꯄꯤꯀꯣꯛꯁꯤꯒꯇꯅꯦ ꯀꯩꯅꯣ ꯍꯥꯞꯄ꯫ ꯈꯨꯐꯖ ꯑꯃꯅꯤꯅꯦ꯫ ꯀꯂꯔꯁꯦ, ꯀꯂꯔ ꯀꯣꯝꯕꯤꯅꯦꯁꯟꯁꯦ ꯌꯥꯝ ꯁꯥꯊꯤꯅ ꯐꯖꯔꯤꯕ꯫ ꯄꯤꯔꯤꯅꯦ ꯑꯩꯅ ꯍꯥꯏꯔꯒ꯫ ꯅꯪꯅ ꯍꯥꯏꯔ ꯄꯤꯔꯤꯕ? ꯀꯗꯥꯏꯗ ꯅꯦꯠꯇꯩ ꯆꯦꯟꯒꯤꯔꯣ? ꯅꯠꯇꯦ, ꯑꯗꯨꯝ ꯃꯆꯨꯗꯣ ꯈꯪꯉꯒ ꯑꯉꯧꯕꯗꯣ꯫ ꯚꯤꯗꯤꯑꯣꯗ ꯌꯥꯎꯍꯜꯂꯅꯤ ꯅꯪ꯫ ꯚꯤꯗꯤꯑꯣꯗ ꯌꯥꯎꯍꯟꯈꯤ ꯇꯥꯔꯦ ꯅꯪ꯫ ꯅꯪ ꯅꯃꯥꯏꯗꯣ ꯊꯤꯅ ꯂꯧꯔꯦ꯫ ꯌꯥꯝ ꯐꯖꯩꯌꯦ, ꯈꯨꯐꯖ ꯑꯃꯅꯤ꯫ ꯂꯥꯏꯠꯇꯣ ꯑꯅꯤ ꯊꯥꯜꯂꯦ꯫ ꯑꯁ, ꯐꯖꯔꯦ, ꯐꯖꯔꯦ꯫ ꯄ꯭ꯔꯤꯟꯠ ꯌꯦꯛꯏꯁꯦ ꯌꯥꯝ ꯁꯥꯊꯤꯅ ꯐꯖꯩ꯫ ꯁꯤꯁꯨ ꯐꯖꯩꯌꯦ꯫ ꯂꯣꯜꯂꯤꯁꯦ, ꯇꯩꯔꯤꯁꯦ ꯌꯥꯝ ꯁꯥꯊꯤꯅ ꯐꯖꯩꯌꯦ ꯁꯤꯁꯨ ꯗꯤꯖꯥꯏꯟꯁꯦ꯫ ꯑꯣ, ꯁꯤꯗꯁꯨ ꯌꯥꯅꯕꯅꯦ꯫ ꯍꯧꯖꯤꯛꯅꯅꯦ ꯑꯉꯧꯕꯁꯦ ꯌꯥꯝ ꯄꯥꯝꯖꯔꯦ, ꯄꯥꯝꯖꯔꯦ꯫ ꯆꯤꯆꯦꯒꯤ ꯃꯆꯥꯅꯤꯄꯥꯗꯨꯅꯦꯕꯀꯣ, ꯑꯗꯣ ꯃꯆꯥꯗꯨꯒ ꯀꯟꯅ ꯁꯥꯟꯅꯔꯤꯗꯣ ꯃꯌꯥꯝ꯫ ꯑꯩꯒꯤ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦꯀꯣ ꯉꯁꯤꯒꯤ꯫ ꯕꯥꯏ ꯕꯥꯏ꯫